Thank you, thank you. Today, the 19th Annual Sports Meet 2024 of SB Gatewell Senior Secondary School, Hautal Thangjam Khunou, Pangei Road. We are just celebrating and starting the annual athletic meet of 2024, starting from today up to tomorrow. After that, on 22nd, we'll be here again, we'll be meeting again to celebrate the annual prize distribution as well as many entertainment variety program of different students of different classes. I'll continue in Manipuri to know by everyone. As we been here in Manipur as a Manipuri, ꯍꯧꯖꯤꯛ ꯑꯩ ꯃꯩꯇꯩꯂꯣꯟꯗ ꯃꯈꯥ ꯆꯠꯊꯒꯦ꯫ ꯉꯁꯤ ꯗꯤꯁꯦꯝꯕꯔꯒꯤ ꯇꯥꯡ 20, ꯄꯣꯏꯅꯨꯒꯤ 28ꯕ, ꯌꯥꯝꯅ ꯂꯥꯏꯕꯛ ꯐꯕ ꯅꯨꯃꯤꯠ, ꯏꯔꯥꯏ ꯅꯨꯃꯤꯠ, ꯗꯤꯁꯦꯝꯕꯔꯒꯤ ꯇꯥꯡ 20ꯁꯨ ꯑꯣꯏꯕ, ꯄꯣꯏꯅꯨ ꯍꯥꯏꯕ ꯊꯥꯗꯨꯒꯤ ꯃꯩꯇꯩ ꯊꯕꯥꯜꯒꯤ 20ꯅꯤꯁꯨ ꯄꯥꯟꯕ, 20 20 ꯉꯥꯛꯇꯅ ꯈꯨꯖꯤꯡ ꯑꯣꯏꯕ ꯑꯗꯨꯒꯨꯝꯂꯕ ꯅꯨꯃꯤꯠꯅꯤ ꯉꯁꯤꯁꯦ꯫ ꯈꯨꯕꯥꯛ ꯑꯝꯇ ꯈꯨꯕꯤꯌꯣ꯫ ꯑꯁꯤꯒꯨꯝꯕ ꯌꯥꯏꯐꯔꯕ ꯅꯨꯃꯤꯠ ꯑꯁꯤꯗ ꯑꯩꯈꯣꯏꯒꯤ ꯒꯦꯠꯋꯦꯜ ꯁ꯭ꯀꯨꯜꯒꯤ ꯄꯤꯛꯇꯛ ꯆꯦꯡꯇꯛ ꯇꯧꯔꯕ ꯅꯤꯡꯊꯤꯖꯔꯕ ꯑꯁꯤꯒꯨꯝꯕ ꯂꯝꯄꯥꯛ ꯑꯁꯤꯗ, ꯁꯥꯟꯅꯕꯨꯡ ꯑꯁꯤꯗ ꯑꯩꯈꯣꯏ ꯃꯌꯥꯝ ꯑꯁꯤ ꯌꯥꯝ ꯄꯨꯟꯅ ꯄꯨꯟꯁꯤꯜꯂꯒ ꯉꯁꯤꯗꯒꯤ ꯆꯍꯤꯒꯤ ꯑꯣꯏꯕ ꯁ꯭ꯄꯣꯔꯠ ꯃꯤꯠ ꯑꯁꯤ ꯍꯧꯒꯗꯧꯔꯤꯕꯅꯤ꯫ ꯉꯁꯤꯒꯤ ꯊꯧꯔꯝ ꯑꯁꯤꯗ ꯄꯨꯛꯆꯦꯜ ꯆꯥꯎꯅ ꯃꯇꯦꯡ ꯄꯥꯡꯉꯛꯏꯕ, ꯁꯦꯝ ꯁꯥꯕꯗ ꯌꯥꯎꯔꯤꯕ ꯃꯌꯥꯝ, ꯁ꯭ꯇꯥꯐꯁꯤꯡ, ꯑꯦꯝꯄ꯭ꯂꯣꯌꯤꯁꯤꯡ, ꯉꯁꯥꯏ ꯃꯩꯔꯥ ꯂꯧꯕ ꯏꯕꯨꯙꯧ ꯄꯥꯈꯪꯕꯒꯤ ꯑꯗꯨꯒꯨꯝꯂꯕ ꯃꯁꯥꯏ ꯀꯣꯟꯗꯒꯤ ꯃꯩꯔꯥ ꯂꯧꯕꯗꯒꯤꯅ ꯑꯩꯈꯣꯏꯒꯤ ꯁ꯭ꯀꯨꯜꯒꯤ ꯏꯁꯩꯗꯁꯨ ꯌꯥꯎꯕꯅꯤ, ꯏꯕꯨꯙꯧ ꯄꯥꯈꯪꯕꯒꯤ ꯃꯁꯥꯏ ꯀꯣꯟ ꯍꯥꯏꯗꯨꯅ ꯌꯥꯝꯅ ꯇꯣꯏꯅ ꯄꯟꯕꯅꯤ꯫ ꯑꯗꯨꯒꯨꯝꯂꯕ ꯃꯐꯝ ꯑꯗꯨꯗꯒꯤ ꯏꯕꯨꯙꯧ ꯄꯥꯈꯪꯕꯒꯤ ꯃꯁꯥꯏ ꯀꯣꯟꯗꯒꯤ ꯃꯩꯔꯥ ꯑꯁꯤ ꯂꯧꯔꯒ ꯑꯩꯈꯣꯏ ꯃꯐꯝ ꯑꯁꯤꯗ ꯂꯥꯛꯄꯅꯤ꯫ ꯃꯩꯔꯥ ꯂꯧꯕꯗꯒꯤꯅ ꯇꯣꯔꯆ ꯕꯤꯌꯥꯔꯔꯗꯒꯤ ꯊꯥꯔꯒ ꯌꯥꯎꯕꯤꯔꯤꯕ ꯑꯣꯖꯥ ꯈꯨꯗꯤꯡꯃꯛ, ꯑꯗꯨꯒ ꯉꯁꯤꯒꯤ ꯃꯐꯝ ꯑꯁꯤꯗ ꯇꯤꯜꯂꯤꯕ ꯁ꯭ꯇꯥꯐꯁꯤꯡ, ꯉꯁꯥꯏ ꯑꯉꯟꯕꯗꯒꯤ ꯂꯥꯛꯇꯨꯅ ꯍꯧꯖꯤꯛ ꯐꯥꯎꯕ, ꯍꯧꯖꯤꯛꯇꯒꯤ ꯌꯥꯝꯅ ꯊꯋꯥꯏ ꯌꯥꯎꯅ ꯊꯕꯛ ꯇꯧꯕꯤꯔꯤꯕ, ꯃꯇꯦꯡ ꯄꯥꯡꯕꯤꯔꯤꯕ ꯑꯃꯁꯨꯡ ꯃꯥꯔꯆ ꯄꯥꯁꯇ ꯊꯣꯏꯗꯣꯛ ꯍꯦꯟꯗꯣꯛꯅ ꯁ꯭ꯀꯨꯜꯒꯤ ꯀꯦꯞꯇꯦꯟ, ꯁ꯭ꯄꯣꯔꯠꯁꯀꯤ ꯀꯦꯞꯇꯦꯟ, ꯑꯃꯨꯛꯇꯁꯨ ꯁꯨꯃꯥꯏꯅ ꯇꯧꯅ ꯐꯖꯕ ꯃꯑꯣꯡ ꯇꯥꯕꯁꯤ ꯎꯈꯤꯗ꯭ꯔꯤ꯫ ꯑꯗꯨꯛꯀꯤ ꯃꯇꯤꯛ ꯐꯖꯩ, ꯈꯨꯕꯥꯛ ꯑꯃ ꯈꯨꯕꯤꯌꯨ꯫ ꯃꯈꯣꯏ ꯑꯅꯤꯒꯤ ꯀꯃꯥꯟꯒꯤ ꯃꯇꯨꯡ ꯏꯟꯅ ꯆꯠꯂꯤꯕ ꯍꯥꯎꯁ ꯍꯥꯎꯁꯀꯤ ꯀꯦꯞꯇꯦꯟꯁꯤꯡ, ꯃꯈꯣꯏꯅ ꯁꯦꯠꯂꯤꯕ ꯌꯨꯅꯤꯐꯣꯔꯝꯁꯤꯡ ꯑꯗꯨꯛꯀꯤ ꯃꯇꯤꯛ ꯅꯤꯡꯊꯤꯖꯩ, ꯑꯗꯨꯛꯀꯤ ꯃꯇꯤꯛ ꯐꯖꯩ꯫ ꯌꯦꯡꯕꯗ ꯄꯦꯟꯕ ꯁꯨꯡꯅꯥꯏ ꯅꯥꯏꯗꯦ꯫ ꯑꯗꯨꯅ ꯑꯁꯤꯒꯨꯝꯕ ꯐꯖꯈ꯭ꯔꯕ ꯉꯁꯤꯒꯤ ꯍꯥꯎꯁ ꯃꯔꯤꯒꯤ ꯍꯥꯎꯁ ꯃꯥꯁꯇꯔꯁꯤꯡ, ꯀꯦꯞꯇꯦꯟꯁꯤꯡ, ꯚꯥꯏꯁ ꯀꯦꯞꯇꯦꯟꯅꯆꯤꯡꯕꯅ ꯊꯋꯥꯏ ꯌꯥꯎꯅ ꯑꯃꯁꯨꯡ ꯀꯟꯇꯤꯟꯖꯦꯟꯁꯤꯡꯅ ꯊꯋꯥꯏ ꯌꯥꯎꯅ ꯉꯁꯤꯒꯤ ꯐꯖꯈ꯭ꯔꯕ ꯃꯥꯔꯆ ꯄꯥꯁ ꯑꯁꯤ ꯆꯠꯄꯒꯤꯗꯃꯛꯇ ꯑꯩꯅ ꯑꯃꯨꯛꯁꯨ ꯀꯟꯇꯤꯟꯖꯦꯟ ꯈꯨꯗꯤꯡꯃꯛꯄꯨ ꯑꯃꯁꯨꯡ ꯀꯦꯞꯇꯦꯟ, ꯚꯥꯏꯁ ꯀꯦꯞꯇꯦꯟ ꯈꯨꯗꯤꯡꯃꯛꯄꯨ ꯍꯟꯅ ꯍꯟꯅ ꯊꯥꯒꯠꯂꯤ꯫ ꯃꯊꯪꯗ ꯑꯩꯒꯤ ꯃꯥꯡꯗ ꯌꯦꯠ ꯑꯃꯁꯨꯡ ꯑꯣꯏꯗ ꯂꯩꯔꯤꯕ ꯑꯩꯈꯣꯏꯒꯤ ꯄꯥꯏꯂꯠ ꯑꯅꯤ ꯊꯣꯏꯗꯣꯛ ꯍꯦꯟꯗꯣꯛꯅ ꯌꯥꯝꯅ ꯐꯖꯅ ꯃꯊꯧ ꯇꯧꯏ꯫ ꯃꯦꯗꯤꯌꯥꯒꯤꯗ ꯂꯥꯛꯄꯤꯔꯤꯕ ꯃꯦ ꯗꯤꯖꯤꯇꯦꯜ ꯐꯣꯇꯣꯗꯒꯤ ꯊꯥꯕꯤꯔꯛꯄ ꯑꯗꯨꯒꯨꯝꯂꯕ ꯀꯦꯃꯦꯔꯥꯃꯦꯟ, ꯑꯩꯈꯣꯏꯒꯤ ꯁ꯭ꯇꯥꯐꯀꯤ ꯀꯦꯃꯦꯔꯥ ꯄꯥꯏꯕꯤꯔꯤꯕ ꯈꯨꯗꯤꯡꯃꯛꯅꯁꯨ ꯑꯗꯨꯛꯀꯤ ꯃꯇꯤꯛ ꯉꯁꯤꯒꯤ ꯑꯍꯧꯕ ꯅꯨꯃꯤꯠ ꯑꯁꯤ ꯊꯋꯥꯏ ꯌꯥꯎꯅ ꯃꯥꯒꯤ ꯃꯥꯒꯤ ꯃꯊꯧ ꯐꯖꯅ ꯄꯥꯡꯊꯣꯛꯄꯤꯕ ꯑꯁꯤꯒꯤꯗꯃꯛꯇ ꯑꯩꯒꯤ ꯁꯥꯏꯠꯇꯒꯤ ꯑꯃꯁꯨꯡ ꯁ꯭ꯀꯨꯜ ꯃꯦꯅꯦꯖꯃꯦꯟꯠꯀꯤ ꯇꯔꯞꯇꯒꯤ ꯊꯣꯏꯗꯣꯛ ꯍꯦꯟꯗꯣꯛꯅ ꯊꯥꯒꯠꯆꯔꯤ꯫ ꯌꯥꯝꯅ ꯅꯨꯡꯉꯥꯏꯔꯦ꯫ ꯉꯁꯤ ꯍꯥꯏꯕ ꯅꯨꯃꯤꯠ ꯑꯁꯤꯗꯒꯤꯅ ꯂꯝꯗꯝ ꯑꯁꯤꯕꯨ ꯀꯣꯜꯂꯤꯕ ꯏꯕꯨꯙꯧ ꯄꯥꯈꯪꯕ ꯏꯕꯦꯟꯙꯧ ꯑꯅꯤꯅ ꯆꯥꯟꯕꯤꯗꯨꯅ ꯑꯩꯈꯣꯏ ꯈꯨꯗꯤꯡꯃꯛ ꯁꯣꯏꯗ ꯉꯥꯝꯗꯅ ꯉꯁꯤ ꯑꯃꯁꯨꯡ ꯍꯌꯦꯡꯁꯦ ꯁ꯭ꯄꯣꯔꯠ ꯄꯥꯡꯊꯣꯛꯑꯒ ꯍꯪꯆꯤꯠꯅ ꯄ꯭ꯔꯥꯏꯖ ꯌꯦꯟꯕꯒꯤ ꯊꯧꯔꯝ ꯑꯆꯧꯕ ꯑꯃ ꯄꯥꯡꯊꯣꯛꯃꯤꯟꯅꯔꯒ ꯑꯩꯈꯣꯏꯁꯦ ꯁꯣꯏꯗ ꯉꯥꯝꯗꯅ ꯃꯄꯨꯡ ꯐꯥꯅ ꯄꯥꯡꯊꯣꯛꯃꯤꯟꯅꯕ ꯑꯣꯏꯁꯅꯨ꯫ ꯑꯗꯨꯒꯨꯝꯕ ꯊꯧꯖꯥꯜ ꯑꯗꯨ ꯏꯕꯨꯙꯧ ꯏꯕꯦꯟꯒꯤ ꯃꯐꯝꯗ ꯅꯤꯖꯔꯤ, ꯄꯤꯕꯤꯕ ꯑꯣꯏꯁꯅꯨ ꯍꯥꯏꯕ ꯋꯥꯍꯩ ꯑꯁꯤ ꯍꯥꯏꯔꯒ ꯉꯁꯤꯒꯤꯗꯤ ꯑꯩꯒꯤ ꯁꯥꯏꯠꯇꯒꯤ The 19 SBKL's Annual Sports Meet 2024 is being open. ꯃꯌꯥꯝ ꯈꯨꯕꯥꯛ ꯑꯝꯇ ꯈꯨꯕꯤꯔꯣ꯫ Thank you. ꯑꯩꯅ ꯍꯧꯖꯤꯛ ꯁ꯭ꯄꯣꯔꯠꯀꯤ ꯍꯧꯕꯒꯤ ꯑꯌꯥꯕ ꯌꯥꯊꯪ ꯑꯁꯤ ꯄꯤꯕ ꯂꯣꯏꯔꯕ ꯃꯇꯨꯡ ꯑꯁꯤꯗꯗꯤ ꯀꯟꯇꯤꯟꯖꯦꯟꯠꯁꯤꯡꯅ ꯀꯃꯥꯟꯗꯒꯤ ꯃꯇꯨꯡ ꯏꯟꯅ ꯃꯈꯥ ꯊꯕꯛ ꯆꯠꯊꯅꯕ ꯑꯩꯒꯤ ꯁꯥꯏꯠꯇꯒꯤ ꯑꯃꯨꯛ ꯑꯌꯥꯕ ꯄꯤꯖꯔꯤ꯫ Thank you once again.